ꯍꯦꯜꯂꯣ ꯒꯥꯏꯁ, ꯅꯨꯡꯁꯤꯖꯔꯕ ꯏꯆꯤꯟ ꯏꯅꯥꯎꯁꯤꯡ, ꯕꯤꯁꯦꯁꯣꯔꯅ ꯆꯦꯅꯦꯜꯁꯤꯗ ꯇꯔꯥꯝꯅ ꯑꯣꯛꯆꯔꯤ꯫ ꯉꯁꯤ ꯃꯌꯥꯝꯒꯤꯗꯃꯛꯇ ꯄꯨꯗꯨꯅ ꯂꯥꯛꯆꯔꯤ ꯔꯦꯗꯃꯤ ꯅꯣꯠ 12 5G꯫ ꯔꯦꯗꯃꯤꯒꯤ ꯐꯣꯡ ꯐꯣꯡ ꯁꯥꯏꯕ ꯐꯣꯟꯅꯤꯀꯣ ꯃꯌꯥꯝ, ꯌꯥꯝꯅ ꯐꯕ ꯐꯣꯟ꯫ ꯍꯧꯖꯤꯛ ꯍꯧꯅꯕ ꯇꯧꯔꯁꯤ ꯃꯇꯝ ꯃꯥꯡꯍꯟꯗꯕꯤꯗ꯫ ꯄꯦꯀꯦꯖ ꯀꯟꯇꯦꯟꯗ ꯂꯩꯔꯤꯁꯦ ꯗꯤꯚꯥꯏꯁ ꯑꯃ ꯂꯩꯔꯦ, ꯑꯗꯨꯒ 33 ꯋꯥꯠꯀꯤ ꯆꯥꯔꯖꯔ ꯑꯃ ꯂꯩꯔꯦ, ꯆꯥꯔꯖꯔ ꯑꯦꯗꯥꯞꯇꯔ, ꯑꯗꯨꯒ ꯇꯥꯏꯞ C cable ꯑꯃ ꯂꯩꯔꯦ, ꯏꯖꯦꯛꯇꯔ ꯇꯨꯜ ꯑꯃ ꯂꯩꯔꯦ, ꯀ꯭ꯋꯤꯛ ꯒꯥꯏꯗ ꯂꯩꯔꯦ, ꯑꯗꯨꯒ ꯄ꯭ꯔꯣꯇꯦꯛꯇꯤꯞ ꯀꯦꯁ ꯑꯃꯒ ꯂꯩꯔꯦ꯫ ꯁꯤꯃꯩꯅ ꯍꯧꯖꯤꯛ ꯃꯥꯏ ꯃꯅꯨꯡꯗ ꯌꯥꯎꯔꯤꯁꯦ꯫ ꯑꯗꯨꯒ ꯍꯧꯖꯤꯛ ꯁꯤꯒꯤ ꯗꯤꯚꯥꯏꯁꯁꯤꯒꯤ ꯃꯊꯛ ꯊꯪꯕ ꯁꯔꯨꯛꯇ ꯂꯩꯔꯤꯁꯦ 3.5 mm ꯖꯦꯛ ꯑꯃ ꯂꯩꯔꯦ, IR blaster ꯂꯩꯔꯦ, ꯅꯣꯏꯁ ꯀꯦꯟꯁꯦꯂꯤꯡ ꯃꯥꯏꯛ ꯂꯩꯔꯦ, ꯑꯗꯨꯒ ꯁꯣꯝ ꯁꯥꯏꯗꯇ ꯂꯩꯔꯤꯁꯤꯅ ꯄꯥꯋꯔ ꯕꯇꯟ ꯂꯩꯔꯦ, ꯑꯗꯨ ꯚꯣꯂ꯭ꯌꯨꯝ ꯑꯞ ꯑꯦꯟ ꯗꯥꯎꯟ ꯂꯩꯔꯦ, ꯑꯗꯨꯒ ꯁꯣꯝ ꯐꯣꯟꯁꯤꯒꯤ ꯃꯅꯤꯡ ꯊꯪꯕ ꯁꯥꯏꯗꯇ ꯂꯩꯔꯤꯁꯦ ꯁ꯭ꯄꯤꯀꯔ ꯂꯩꯔꯦ, ꯑꯗꯨꯒ ꯇꯥꯏꯞ Cꯒꯤ ꯆꯥꯔꯖꯤꯡ ꯄꯣꯔꯠ ꯂꯩꯔꯦ, ꯑꯗꯨꯝ ꯃꯥꯏꯛ ꯑꯃ ꯂꯩꯔꯦ꯫ ꯑꯗꯨꯒ ꯁꯣꯝ ꯁꯥꯏꯗꯁꯤꯗ ꯁꯤꯝ ꯇ꯭ꯔꯦ ꯈꯛꯇꯅꯤ, ꯑꯇꯩ ꯀꯩꯝ ꯌꯥꯎꯗ꯭ꯔꯦ꯫ ꯐꯣꯟꯁꯤ ꯌꯥꯝ ꯁ꯭ꯂꯤꯝ ꯑꯣꯏꯔꯒ ꯌꯥꯝꯅ ꯁ꯭ꯃꯥꯔꯠ ꯑꯣꯏ, ꯌꯥꯝ ꯐꯖꯩ ꯐꯣꯟꯁꯤ꯫ ꯑꯗꯨꯗꯤ ꯍꯧꯖꯤꯛ ꯐꯣꯟꯁꯤ ꯁ꯭ꯇꯥꯔꯠ ꯇꯧꯔꯁꯤ꯫ ꯔꯦꯗꯃꯤ ꯅꯣꯠ 12 5G, MIꯒꯤ ꯐꯣꯡ ꯐꯣꯡ ꯁꯥꯔꯤꯕ ꯂꯦꯇꯦꯁ ꯐꯣꯟ, ꯌꯥꯝꯅ ꯁ꯭ꯂꯤꯝ ꯑꯣꯏ, ꯌꯥꯝ ꯐꯖꯩ꯫ ꯑꯗꯨꯒ ꯍꯧꯖꯤꯛ ꯌꯦꯡꯕꯗ ꯁ꯭ꯃꯥꯔꯠ ꯑꯣꯏ ꯐꯣꯟꯁꯦ꯫ ꯗꯤꯖꯥꯏꯟ ꯑꯦꯟ ꯕꯤꯜ ꯀ꯭ꯋꯥꯂꯤꯇꯤ ꯃꯇꯥꯡꯗ ꯍꯧꯖꯔꯛꯑꯒꯦ꯫ ꯁꯤꯒꯤ ꯐꯣꯟꯁꯤꯒꯤ ꯍꯥꯏꯠꯁꯦ 6.53 ꯏꯟꯆ, ꯑꯗꯨꯒ ꯋꯤꯠꯅ 3 ꯏꯟꯆꯅꯤ, ꯑꯗꯨꯒ ꯃꯥꯒꯤ ꯊꯤꯛꯅꯦꯁꯁꯦ 0.31 ꯏꯟꯆ ꯑꯗꯨꯝ ꯄꯥꯏꯀꯣ꯫ ꯁ꯭ꯂꯤꯝ ꯑꯣꯏ ꯐꯣꯟꯁꯦ, ꯌꯥꯝ ꯁ꯭ꯂꯤꯝ꯫ ꯑꯗꯨꯒ 188 ꯒ꯭ꯔꯥꯝ ꯑꯣꯏꯔꯦ꯫ ꯑꯗꯨꯝ ꯆꯥꯡ ꯑꯃꯗꯅꯤꯀꯣ, ꯌꯥꯝ ꯂꯨꯝꯕꯁꯨ ꯅꯠꯇꯦ, ꯑꯗꯨꯒ ꯌꯥꯡꯕꯁꯨ ꯅꯠꯇꯦ, ꯆꯥꯡ ꯑꯃꯗ ꯑꯗꯨꯝ ꯌꯥꯏ꯫ ꯑꯗꯨꯒ ꯃꯥꯏ ꯀꯂꯔꯁꯦ ꯑꯍꯨꯝ, ꯀꯂꯔ ꯚꯦꯔꯤꯌꯟ ꯑꯍꯨꯝ ꯐꯪꯒꯅꯤ, ꯕ꯭ꯂꯦꯛꯅꯦ, ꯒ꯭ꯔꯤꯟꯅꯦ, ꯑꯗꯨꯒ ꯕ꯭ꯂꯨꯅꯦ꯫ ꯅꯣꯠ 12ꯀꯤ ꯑꯣꯏꯅ ꯀꯂꯔ ꯚꯦꯔꯤꯌꯟ ꯑꯍꯨꯝ ꯐꯪꯒꯅꯤ꯫ ꯑꯗꯣ ꯑꯩꯅ ꯍꯧꯖꯤꯛ ꯄꯥꯏꯔꯤꯁꯤꯅ ꯕ꯭ꯂꯦꯛꯅꯤ, ꯍꯧꯖꯤꯛ ꯃꯌꯥꯝꯅ ꯎꯍꯟꯖꯔꯤꯕꯁꯦ ꯕ꯭ꯂꯦꯛꯅꯤ꯫ ꯑꯗꯨꯒ ꯃꯥꯒꯤ ꯀꯩꯅꯣꯁꯦ, ꯁ꯭ꯀ꯭ꯔꯤꯟ ꯑꯟꯂꯣꯛꯁꯦ ꯐꯦꯁ ꯑꯟꯂꯣꯛꯀ ꯑꯗꯨꯒ ꯐꯤꯡꯒꯔꯄ꯭ꯔꯤꯟ, ꯁꯥꯏꯠ ꯐꯤꯡꯒꯔꯄ꯭ꯔꯤꯟ ꯑꯟꯂꯣꯛꯀꯅꯤ ꯑꯣꯏꯗꯣꯏꯁꯦ꯫ ꯑꯗꯣ ꯋꯥꯇꯔ ꯔꯦꯁꯤꯁꯇꯦꯟꯁꯁꯦ ꯁ꯭ꯄ꯭ꯂꯥꯁ ꯄ꯭ꯔꯨꯐꯅꯤꯀꯣ꯫ ꯑꯗꯨꯒ ꯃꯥꯒꯤ ꯂꯦꯚꯦꯜꯁꯤꯅ IP53 ꯂꯦꯚꯦꯜꯅꯤ꯫ ꯌꯥꯝ ꯋꯥꯇꯔ ꯄ꯭ꯔꯨꯐꯃꯛꯇꯤ ꯅꯠꯇꯦ, ꯑꯗꯨꯒ ꯋꯥꯇꯔ ꯔꯦꯁꯤꯁꯇꯦꯟ ꯍꯥꯏꯕ ꯇꯥꯔꯦ꯫ ꯑꯗꯨꯅ ꯁ꯭ꯄ꯭ꯂꯥꯁ ꯄ꯭ꯔꯨꯐ ꯑꯣꯏꯔꯦ꯫ ꯗꯤꯖꯥꯏꯟꯁꯦ ꯃꯅꯤꯡꯁꯤꯃ ꯄꯨꯔꯥ ꯐ꯭ꯂꯦꯠ ꯑꯣꯏꯔꯒ ꯃꯄꯥꯟ ꯁ꯭ꯋꯥꯏꯁꯦ ꯈꯤꯇꯪ ꯀꯔꯐꯇꯤ ꯑꯣꯏ꯫ ꯑꯗꯣ ꯀꯔꯐ ꯑꯣꯏꯔꯒꯁꯨ ꯌꯥꯝ ꯀꯩꯅꯣꯗꯤ ꯅꯠꯇꯦ, ꯑꯗꯨꯝ ꯐꯖꯕ ꯑꯣꯏ ꯍꯥꯏꯇꯥꯔꯦ꯫ ꯃꯁꯛꯁꯦ ꯑꯗꯨꯝ ꯐꯖꯩ, ꯌꯥꯝ ꯂꯨꯛꯁꯦ ꯌꯥꯝ ꯃꯑꯣꯡ ꯌꯥꯝ ꯅꯥꯏꯁ ꯍꯥꯏꯇꯥꯔꯦ, ꯅꯥꯏꯁ ꯂꯨꯛꯅꯤ, ꯌꯥꯝ ꯐꯖꯩ, ꯌꯥꯝ ꯐꯖꯔꯦ, ꯁ꯭ꯃꯥꯔꯠ ꯑꯣꯏꯔꯦ ꯐꯣꯟꯁꯦ ꯌꯦꯡꯕꯗ ꯑꯗꯨꯝ꯫ ꯑꯗꯨꯒ ꯍꯧꯖꯤꯛ ꯑꯩꯅ ꯂꯥꯛꯆꯅꯤꯡꯕꯁꯦ, ꯃꯊꯪꯗ ꯂꯥꯛꯀꯗꯕꯁꯦ ꯗꯤꯁꯄ꯭ꯂꯦꯒꯤ ꯃꯇꯥꯡꯗ ꯍꯥꯏꯖꯔꯛꯑꯒꯦ ꯍꯧꯖꯤꯛ꯫ ꯗꯤꯁꯄ꯭ꯂꯦꯁꯤ ꯃꯥꯒꯤ ꯗꯤꯁꯄ꯭ꯂꯦ ꯁꯥꯏꯖꯁꯦ 6.67 ꯏꯟꯆꯀꯤ ꯑꯦꯃꯣꯂꯦꯗ ꯁ꯭ꯀ꯭ꯔꯤꯟꯅꯤꯀꯣ, ꯑꯦꯃꯣꯂꯦꯗꯅꯤ꯫ ꯑꯗꯨꯒ 1080 ꯏꯟꯇꯨ 2400 ꯄꯤꯛꯁꯦꯜ ꯑꯣꯏꯕ, ꯑꯗꯨꯒ PPIꯅ 395 PPIꯅꯤ꯫ 1200 ꯅꯤꯠꯁ ꯕ꯭ꯔꯥꯏꯠꯅꯦꯁꯅꯤ, SGS Eye Care ꯑꯣꯏꯔꯦ꯫ ꯑꯗꯨꯒ ꯀꯩꯅꯣꯁꯨ, ꯁꯟꯂꯥꯏꯠ ꯃꯣꯗꯁꯨ ꯌꯥꯎꯔꯦ, ꯔꯤꯗꯤꯡ ꯃꯣꯗ ꯌꯥꯎꯔꯦ꯫ ꯑꯗꯨꯒ ꯃꯥꯒꯤ ꯀꯩꯅꯣꯁꯦ, ꯀꯟꯇ꯭ꯔꯥꯁ ꯔꯦꯁꯤꯌꯣꯁꯦ 45 ꯂꯛꯁ ꯏꯁ ꯇꯨ 1 ꯑꯣꯏꯕꯀꯣ꯫ ꯑꯗꯨꯒ ꯃꯥꯒꯤ ꯄ꯭ꯔꯣꯇꯦꯛꯁꯟ ꯒꯣꯔꯤꯂꯥ ꯒ꯭ꯂꯥꯁ 3ꯅꯤ ꯃꯉꯣꯟꯗ ꯄꯥꯜꯂꯤꯁꯦ꯫ ꯑꯗꯨꯒ 120 ꯍꯔꯠꯁꯀꯤ ꯔꯤꯐ꯭ꯔꯦꯁ ꯔꯦꯠ ꯑꯣꯏꯔꯦ, 240 ꯍꯔꯠꯁꯀꯤ ꯇꯆ ꯁꯦꯝꯄ꯭ꯂꯤꯡ ꯔꯦꯠ ꯑꯣꯏꯔꯦ꯫ ꯑꯗꯨꯒ ꯀꯩꯅꯣꯁꯦ, ꯕꯦꯖꯦꯜꯂꯦꯁ ꯇꯥꯏꯞ ꯗꯤꯁꯄ꯭ꯂꯦ ꯑꯣꯏꯔꯒ ꯄꯟꯆ ꯍꯣꯜ ꯗꯤꯁꯄ꯭ꯂꯦꯅꯤ ꯂꯩꯔꯤꯁꯦ꯫ ꯄꯔꯐꯣꯔꯃꯦꯟꯁꯀꯤ ꯃꯇꯥꯡꯗ ꯍꯥꯏꯖꯔꯒꯗꯤ ꯃꯥꯒꯤ ꯆꯤꯞꯁꯦꯠꯁꯦ ꯀ꯭ꯋꯥꯜꯀꯣꯝ ꯁ꯭ꯅꯦꯞꯗ꯭ꯔꯦꯒꯣꯟ 4 ꯖꯦꯟ 1ꯅꯦ꯫ ꯑꯗꯨꯒ ꯅꯝꯕꯔ ꯑꯣꯐ ꯀꯣꯔꯁꯦ 8, ꯍꯥꯏꯕꯗꯤ ꯑꯣꯛꯇꯥ ꯀꯣꯔꯅꯦ ꯃꯉꯣꯟꯗ ꯄꯥꯜꯂꯤꯁꯦ꯫ CPUꯅ 2 ꯒꯤꯒꯥꯍꯔꯠꯁ ꯗꯨꯋꯦꯜ ꯀꯣꯔ ꯀꯣꯔꯇꯦꯛꯁ A78, 1.8 ꯒꯤꯒꯥꯍꯔꯠꯁ ꯍꯦꯛꯁꯥ ꯀꯣꯔ ꯀꯣꯔꯇꯦꯛꯁ A55ꯅꯤ꯫ ꯑꯗꯨꯝ ꯌꯥꯝꯅ ꯐꯤꯆꯔ ꯑꯗꯨꯝ ꯐꯖꯩ, ꯌꯥꯝ ꯋꯥꯡꯉꯤ꯫ ꯑꯥꯔꯀꯤꯇꯦꯛꯆꯔꯁꯦ 64 ꯕꯤꯠ, ꯑꯗꯨꯒ ꯐꯦꯕ꯭ꯔꯤꯀꯦꯁꯟꯅ 6 nm, ꯑꯗꯨꯒ ꯔꯦꯝꯁꯦ 4 GBꯒ 6 GBꯒ ꯐꯪꯒꯅꯤ꯫ ꯑꯗꯨꯒ ꯀꯩꯅꯣ, ꯔꯦꯝ ꯇꯥꯏꯞꯁꯤꯅ LPDDR4X ꯑꯣꯏꯕ꯫ ꯑꯗꯨꯒ ꯃꯥꯏ ꯒ꯭ꯔꯥꯐꯤꯛꯁꯁꯦ ꯑꯦꯗ꯭ꯔꯤꯅꯣ 619ꯅꯤꯀꯣ꯫ ꯑꯣꯄꯔꯦꯇꯤꯡ ꯁꯤꯁꯇꯦꯝꯁꯦ ꯃꯌꯥꯝ MIUI 13ꯅꯤꯀꯣ, MIUI 13 Android 12ꯅꯤ ꯃꯉꯣꯟꯗ ꯄꯥꯜꯂꯤꯁꯦ꯫ ꯃꯌꯥꯝ ꯀꯦꯃꯦꯔꯥꯒꯤ ꯃꯇꯥꯡꯗ ꯍꯧꯖꯤꯛ ꯂꯥꯛꯆꯔꯒꯦ꯫ ꯀꯦꯃꯦꯔꯥꯁꯦ ꯃꯥꯒꯤ ꯀꯩꯅꯣꯁꯦ, ꯃꯉꯣꯟꯗ ꯄꯥꯟꯕ ꯀꯦꯃꯦꯔꯥꯁꯦ, ꯃꯦꯟ ꯀꯦꯃꯦꯔꯥꯗ ꯂꯩꯔꯤꯁꯦ 48 ꯃꯦꯒꯥꯄꯤꯛꯁꯦꯜꯒꯤ f/1.8 ꯑꯦꯄꯔꯆꯔ ꯑꯣꯏꯕ ꯀꯦꯃꯦꯔꯥ ꯑꯃ, ꯑꯗꯨꯒ 8 ꯃꯦꯒꯥꯄꯤꯛꯁꯦꯜꯒꯤ ꯑꯜꯇ꯭ꯔꯥ ꯋꯥꯏꯗ ꯀꯦꯃꯦꯔꯥ f/2.2 ꯑꯣꯏꯕ ꯑꯃ, ꯑꯗꯨꯒ 2 ꯃꯦꯒꯥꯄꯤꯛꯁꯦꯜꯒꯤ ꯃꯦꯀ꯭ꯔꯣ ꯀꯦꯃꯦꯔꯥ f/2.4 ꯑꯣꯏꯕ ꯀꯦꯃꯦꯔꯥ ꯑꯍꯨꯝꯅꯤ꯫ ꯑꯗꯨꯒ ꯁꯤꯗ LED flash ꯂꯩꯔꯦ꯫ 1080p 120 FPSꯇ ꯁ꯭ꯂꯣ ꯃꯣꯁꯟ ꯔꯦꯀꯣꯔꯗꯤꯡ ꯇꯧꯕ ꯌꯥꯔꯦ ꯀꯦꯃꯦꯔꯥꯁꯦ꯫ ꯑꯗꯨꯒ ꯀꯩꯅꯣꯁꯦ, 1080p 30 FPS video recording ꯑꯗꯨꯝ ꯐꯖꯅ ꯑꯩꯈꯣꯏ HDꯗ ꯀꯩꯅꯣ ꯇꯧꯕ ꯌꯥꯔꯦ꯫ ꯑꯗꯨꯒ ꯐꯣꯇꯣꯒ꯭ꯔꯥꯐꯤ ꯐꯤꯆꯔꯁꯇ ꯄꯣꯔꯇ꯭ꯔꯦꯠ ꯂꯩꯔꯦ, ꯄꯦꯅꯣꯔꯃꯥ ꯂꯩꯔꯦ, ꯑꯗꯨꯒ ꯄ꯭ꯔꯣ ꯃꯣꯗ ꯂꯩꯔꯦ, ꯅꯥꯏꯠ ꯃꯣꯗ ꯂꯩꯔꯦ, ꯀꯁꯇꯝ ꯋꯥꯇꯔꯃꯥꯔꯛ ꯂꯩꯔꯦ, ꯗꯣꯀꯨꯃꯦꯟ ꯃꯣꯗ ꯂꯩꯔꯦ, HDR ꯂꯩꯔꯦ, AI screen detection ꯂꯩꯔꯦ, ꯇꯥꯏꯝ ꯕ꯭ꯔꯁ ꯂꯩꯔꯦ, ꯒꯨꯒꯜ ꯂꯦꯟꯁ ꯌꯥꯎꯔꯦ, ꯑꯗꯨꯒ AI watermark ꯌꯥꯎꯔꯦ, ꯃꯨꯚꯤ ꯁꯨꯃꯥꯏꯅ ꯃꯈꯜ ꯃꯈꯜ ꯃꯌꯥꯝ ꯌꯥꯎꯔꯦ, ꯑꯗꯨꯒ ꯃꯨꯚꯤ ꯐ꯭ꯔꯦꯝ ꯂꯩꯔꯦ, ꯑꯗꯨꯒ ꯚꯣꯏꯁ ꯁꯇꯔꯁꯨ ꯂꯩꯔꯦ꯫ ꯁꯨꯃꯥꯏꯅ ꯃꯥꯒꯤ ꯐꯤꯆꯔ ꯃꯌꯥꯝ ꯑꯃꯁꯨ ꯇꯣꯉꯥꯟ ꯇꯣꯉꯥꯟꯕ ꯀꯦꯃꯦꯔꯥꯒꯤ ꯃꯇꯥꯡꯗꯁꯨ ꯌꯥꯎꯔꯤ꯫ ꯀꯦꯃꯦꯔꯥꯒꯤ ꯃꯇꯥꯡꯗ ꯍꯥꯏꯖꯔꯒꯗꯤ 13 ꯃꯦꯒꯥꯄꯤꯛꯁꯦꯜꯒꯤ f/2.45 aperture ꯑꯣꯏꯕ ꯀꯦꯃꯦꯔꯥ ꯑꯃ ꯂꯩꯔꯦ, ꯑꯗꯨꯒ 1080p recording ꯇꯧꯕ ꯌꯥꯕ, ꯍꯥꯏꯗꯤ 30 FPSꯇ ꯌꯥꯔꯦ꯫ ꯑꯗꯨꯒ ꯐꯣꯇꯣꯒ꯭ꯔꯥꯐꯤ ꯐꯤꯆꯔꯗ ꯍꯥꯏꯖ ꯇꯥꯔꯒꯗꯤ ꯄꯣꯔꯇ꯭ꯔꯦꯠ ꯌꯥꯔꯦ, HDR ꯌꯥꯔꯦ, ꯇꯥꯏꯝ ꯕ꯭ꯔꯁ ꯌꯥꯔꯦ, AI beauty ꯌꯥꯔꯦ, ꯕ꯭ꯌꯨꯇꯤ ꯃꯣꯗ ꯂꯩꯔꯦ, ꯑꯗꯨꯒ AI watermark ꯂꯩꯔꯦ, ꯑꯗ ꯃꯨꯚꯤ ꯐ꯭ꯔꯦꯝ ꯌꯥꯔꯦ, ꯁꯇꯔꯁꯨ ꯌꯥꯎꯔꯦ, ꯑꯗꯨꯒ ꯚꯣꯏꯁ ꯁꯇꯔꯁꯨ ꯌꯥꯎꯔꯦ꯫ ꯑꯁꯨꯃꯥꯏꯅ ꯃꯥꯒꯤ ꯐꯤꯆꯔ, ꯑꯗꯒꯤ ꯐ꯭ꯔꯟꯠꯒꯤꯗꯁꯨ ꯃꯌꯥꯝ ꯑꯃ ꯂꯩꯔꯦ꯫ ꯑꯗꯨꯒ ꯃꯥꯒꯤ ꯀꯨꯂꯤꯡ ꯀꯩꯅꯣꯁꯦ, ꯀꯦꯃꯦꯔꯥꯒꯤ ꯅꯠꯇꯕ ꯑꯩꯈꯣꯏ ꯀꯨꯂꯤꯡ ꯁꯤꯁꯇꯦꯝꯁꯦ ꯊꯔꯃꯦꯜ ꯀꯨꯂꯤꯡꯅꯤ, ꯗ꯭ꯌꯨꯑꯦꯜ ꯒ꯭ꯔꯥꯐꯥꯏꯠ ꯁꯤꯠꯅꯤ ꯃꯉꯣꯟꯗ ꯂꯩꯕꯁꯦ꯫ ꯑꯗꯨꯝ ꯍꯥꯏꯗꯤ ꯁꯥꯒꯠꯄꯒꯤ ꯆꯥꯡ ꯋꯥꯠꯀꯅꯤ꯫ ꯑꯩꯈꯣꯏ ꯍꯦꯚꯤ ꯒꯦꯝ ꯀꯩꯀꯥ ꯁꯥꯟꯅꯕ ꯃꯇꯝꯗꯁꯨ ꯑꯗꯨꯝ ꯃꯉꯣꯟꯗ ꯀꯨꯂꯤꯡ ꯁꯤꯁꯇꯦꯝ ꯌꯥꯎꯔꯤ꯫ ꯑꯗꯨꯒꯤ ꯌꯥꯝ ꯐꯕ, ꯍꯥꯏꯗꯤ ꯑꯗꯨꯃꯥꯏꯅ ꯑꯐꯕ ꯐꯣꯟ ꯍꯥꯏꯕꯗꯨ ꯑꯣꯏꯔꯦ꯫ ꯗꯤꯚꯥꯏꯁ ꯑꯁꯤꯒꯤ ꯕꯦꯇ꯭ꯔꯤ ꯃꯇꯥꯡ ꯍꯥꯏꯖꯕ ꯇꯥꯔꯒꯗꯤ 5000 ꯃꯤꯂꯤ ꯑꯦꯝꯄꯤꯌꯔꯒꯤ ꯂꯤ ꯄꯣꯂꯤꯃꯔ ꯕꯦꯇ꯭ꯔꯤꯅꯤ ꯃꯉꯣꯟꯗ ꯌꯥꯎꯕꯁꯦ꯫ ꯌꯥꯝ ꯆꯥꯎꯋꯦ ꯕꯦꯇ꯭ꯔꯤꯁꯦ꯫ ꯑꯗꯨꯒ 33 ꯋꯥꯠ ꯆꯥꯔꯖꯤꯡ ꯁꯞꯄꯣꯔꯠ ꯇꯧꯔꯦ꯫ ꯑꯗꯨꯒ OTG support ꯇꯧꯔꯦ꯫ ꯗꯤꯚꯥꯏꯁ ꯑꯁꯤꯒꯤ ꯃꯦꯃꯣꯔꯤꯒꯤ ꯃꯇꯥꯡꯗ ꯍꯥꯏꯖꯕ ꯇꯥꯔꯒꯗꯤ ꯔꯦꯝ ꯃꯈꯜ ꯑꯅꯤ ꯐꯪꯒꯅꯤ, 4 GB ꯑꯃꯒ 6 GB ꯑꯃꯒ, ꯚꯦꯔꯤꯌꯟ ꯃꯈꯜ ꯑꯅꯤ ꯂꯩ꯫ ꯑꯗꯨꯒ ꯏꯟꯇꯔꯅꯦꯜ ꯃꯦꯃꯣꯔꯤꯅ 128 GB UFS 2.2 ꯑꯣꯏꯕꯀꯣ꯫ ꯑꯗꯨꯒ ꯃꯥꯒꯤ ꯑꯦꯛꯁꯄꯥꯟꯗꯦꯕꯜ ꯑꯣꯏꯕ ꯌꯥꯏ, ꯑꯦꯛꯁꯄꯥꯟꯗꯦꯕꯜ 1 TB, up two 1 TB ꯐꯥꯎ ꯑꯦꯛꯁꯄꯥꯟ ꯇꯧꯕ ꯌꯥꯏ꯫ ꯑꯗꯣ ꯃꯥꯒꯤ ꯀꯩꯅꯣꯁꯦ, ꯗꯤꯚꯥꯏꯁ ꯑꯁꯤꯒꯤ ꯗ꯭ꯌꯨꯑꯦꯜ ꯁꯤꯝ ꯑꯣꯏꯔꯦ, ꯁꯞꯄꯣꯔꯠ ꯗ꯭ꯌꯨꯑꯦꯜ 5G ꯁ꯭ꯇꯦꯟꯕꯥꯏ ꯑꯣꯏꯔꯦ, ꯑꯅꯤꯃꯛ, ꯁꯤꯝ ꯑꯅꯤꯃꯛ 5G ꯁꯤꯖꯤꯟꯅꯕ ꯌꯥꯔꯦ꯫ ꯑꯗꯨꯒ ꯍꯥꯏꯕ꯭ꯔꯤꯠꯅꯤ ꯃꯥꯏꯁꯦ, ꯍꯥꯏꯕ꯭ꯔꯤꯠ ꯀꯥꯔꯗ ꯁ꯭ꯂꯣꯠ ꯑꯣꯏꯔꯦ꯫ ꯋꯥꯏꯐꯥꯏꯁꯤꯅ ꯃꯥꯒꯤ ꯀꯩꯅꯣꯁꯦ 802.11 ꯑꯣꯏꯔꯦꯀꯣ꯫ ꯑꯗꯨꯒ ꯕ꯭ꯂꯨꯇꯨꯠ ꯚꯔꯖꯟꯁꯤꯅ 5.1 ꯚꯔꯖꯟꯅꯤ ꯃꯉꯣꯟꯗ ꯄꯥꯜꯂꯤꯁꯦ꯫ ꯏꯆꯤꯟ ꯏꯅꯥꯎꯁꯤꯡ, ꯗꯤꯚꯥꯏꯁ ꯑꯁꯤꯒꯤ ꯀꯦꯃꯦꯔꯥ ꯁꯦꯝꯄꯜ ꯈꯔ ꯌꯦꯡꯃꯤꯟꯅꯁꯤ꯫ ꯑꯗꯨꯝ ꯐꯖꯩ, ꯀꯦꯃꯦꯔꯥꯁꯦ ꯑꯗꯨꯝ ꯌꯥꯏ꯫ ꯁꯤꯅ ꯁꯦꯜꯐꯤꯒꯤ ꯁꯦꯝꯄꯜꯅꯤꯀꯣ ꯃꯌꯥꯝ, ꯑꯗꯨꯝ ꯌꯥꯏ꯫ 13 ꯃꯦꯒꯥꯄꯤꯛꯁꯦꯜꯒꯤ ꯁꯦꯜꯐꯤꯅꯤ꯫ ꯑꯗꯨꯝ ꯐꯖꯩ꯫